ꯈꯖꯤꯛꯇ ꯑꯣꯏꯔꯕꯁꯨ ꯄꯤꯔꯀꯥꯟꯗ ꯑꯩꯈꯣꯏꯒꯤ ꯍꯧꯖꯤꯛ ꯃꯅꯤꯄꯨꯔꯒꯤ ꯈꯨꯗꯣꯡꯆꯥꯕꯗꯨ ꯂꯧꯖꯒꯦ꯫ ꯍꯥꯏꯔꯒꯗꯤ ꯍꯦꯟꯅ ꯌꯨꯅꯥꯏꯇꯦꯗ ꯀꯃꯤꯇꯤ ꯃꯅꯤꯄꯨꯔꯅꯁꯨ ꯍꯦꯟꯅ ꯄꯨꯊꯣꯛꯆꯕ ꯃꯐꯝ ꯑꯃ ꯊꯝꯖꯒꯦ꯫ ꯊꯥꯒꯠꯆꯔꯤ꯫ ꯃꯅꯤꯄꯨꯔꯗ ꯚꯣꯠꯇ ꯄꯨꯜꯂꯕ ꯃꯇꯨꯡꯗꯒꯤꯗꯤ ꯃꯅꯤꯄꯨꯔꯒꯤ ꯏꯀꯣꯅꯣꯃꯤ, ꯃꯅꯤꯄꯨꯔꯒꯤ ꯔꯦꯚꯤꯅ꯭ꯌꯨ ꯑꯦꯗꯃꯤꯅꯤꯁꯇ꯭ꯔꯦꯁꯟꯁꯤꯗ ꯅꯩꯅꯕ ꯑꯝꯇ ꯂꯩꯇꯦ꯫ ꯍꯧꯖꯤꯛꯁꯤꯗ ꯑꯩꯈꯣꯏ ꯈꯪꯉꯦ ꯍꯥꯏꯔꯤꯁꯦ, ꯑꯩ ꯑꯣꯖꯥ ꯑꯣꯏꯅ ꯍꯥꯏꯇꯥꯔꯦ, ꯑꯩ ꯃꯋꯥ ꯂꯧꯗꯦ꯫ ꯃꯔꯝꯗꯤ ꯃꯁꯤꯒꯨꯝꯕ ꯐꯤꯜ ꯔꯤꯁꯥꯔꯆ ꯇꯧꯗꯦ꯫ ꯑꯗ ꯉꯁꯤꯒꯤ ꯂꯥꯏꯔꯤꯛ ꯑꯁꯦ ꯑꯩ ꯐꯕ ꯐꯠꯇꯕꯒꯤ ꯀꯣꯏꯁꯟ ꯅꯠꯇꯕꯗ, it is a pioneer. ꯍꯥꯏꯔꯤꯕ ꯏꯍꯥꯟ ꯍꯥꯟꯅ ꯔꯦꯚꯤꯅ꯭ꯌꯨ ꯑꯦꯗꯃꯤꯅꯤꯁꯇ꯭ꯔꯦꯁꯟꯒꯤ ꯃꯔꯝꯗ ꯂꯥꯏꯔꯤꯛ ꯑꯃ ꯐꯣꯡꯕ ꯍꯥꯏꯕꯁꯤ, ꯏꯌꯨꯁꯤꯑꯦꯟꯅ ꯐꯣꯡꯕꯁꯤꯅ ꯃꯅꯤꯄꯨꯔꯒꯤ ꯏꯍꯥꯟ ꯍꯥꯟꯕ ꯂꯥꯏꯔꯤꯛꯅꯤ ꯑꯩ ꯂꯧꯅꯤꯡꯉꯤ꯫ ꯑꯗꯨ ꯃꯁꯤꯒꯤ ꯂꯧꯔꯛꯄ ꯃꯇꯝ ꯑꯁꯤꯗ ꯑꯆꯧꯕ ꯀꯟꯇ꯭ꯔꯤꯕ꯭ꯌꯨꯁꯟ ꯀꯅꯥꯅ ꯄꯤꯈꯤ? ꯉꯁꯥꯏ ꯑꯩꯈꯣꯏ ꯏꯗꯤꯇꯣꯔꯤꯌꯦꯜ ꯕꯣꯔꯗ ꯂꯩꯔꯦ, ꯄꯕ꯭ꯂꯤꯁꯤꯡ ꯀꯃꯤꯇꯤ ꯃꯌꯥꯝꯁꯤ, ꯏꯐꯣꯔꯠ ꯃꯌꯥꯝꯁꯨ ꯂꯩꯔꯕꯁꯨ, ꯃꯔꯨꯑꯣꯏꯅ ꯄ꯭ꯔꯁꯤꯗꯦꯟ, ꯑꯗꯨꯒ ꯑꯩꯈꯣꯏꯒꯤ ꯂꯩꯔꯤꯕ ꯑꯩꯈꯣꯏꯒꯤ ꯇꯣꯝꯕꯤꯀꯥꯟꯇ ꯑꯅꯤꯒꯤ ꯑꯆꯧꯕ ꯀꯟꯇ꯭ꯔꯤꯕ꯭ꯌꯨꯁꯟ꯫ ꯑꯗ ꯇꯣꯝꯕꯤꯀꯥꯟꯇꯗ ꯉꯁꯥꯏ ꯃꯌꯥꯝ ꯄꯟꯕꯤꯈ꯭ꯔꯦ, ꯃꯥꯒꯤ ꯗꯥꯇꯥ ꯀꯂꯦꯛꯁꯟ, ꯃꯁꯤ ꯂꯩꯕ ꯗꯥꯇꯥꯁꯤꯡ ꯑꯁꯦ ꯃꯁꯤ ꯇ꯭ꯋꯤꯁ ꯇꯧꯕ ꯑꯝꯇ ꯅꯠꯇꯦ, ꯃꯁꯤ ꯑꯣꯐꯤꯁꯤꯌꯦꯜ ꯔꯦꯀꯣꯔꯗꯅꯦ꯫ ꯁꯤꯗ ꯄꯨꯊꯣꯛꯄꯅꯤ꯫ ꯀꯨꯀꯤꯗꯤ ꯕ꯭ꯔꯤꯇꯤꯁꯀꯤ ꯅꯠꯇꯦ, ꯀꯨꯀꯤꯗꯤ ꯕꯦꯡꯒꯣꯂꯤ ꯋꯥꯔꯗ꯫ ꯑꯗꯣ ꯕꯦꯡꯒꯣꯂꯤ ꯂꯩꯔꯤꯕ ꯋꯥꯔꯗꯁꯤ ꯃꯣꯏꯅ ꯀꯗꯥꯏ ꯈꯪꯒꯦꯕ? ꯀꯁꯥꯔꯒ ꯂꯣꯏꯅꯕꯗ ꯂꯩꯕ ꯆꯤꯡꯁꯤꯡꯁꯤꯗ ꯇꯥꯔꯤꯕ ꯍꯥꯎꯁꯤꯡꯁꯤ ꯑꯩꯈꯣꯏꯅ ꯀꯨꯀꯤꯅ ꯀꯧꯏ꯫ ꯑꯩꯈꯣꯏꯗꯤ ꯈꯣꯡꯁꯥꯏ ꯍꯥꯏꯅ ꯀꯧꯏ꯫ ꯑꯗꯨꯅ ꯀꯨꯀꯤꯁꯦ ꯀꯔꯝ ꯀꯥꯟꯗ ꯀꯨꯀꯤ ꯆꯪꯉꯛꯄꯒꯦ ꯍꯥꯏꯕꯗꯨꯕꯨꯗꯤ ꯃꯗꯨꯒꯤ ꯁꯥꯡꯈ꯭ꯔꯕ ꯍꯤꯁꯇ꯭ꯔꯤ ꯑꯃ ꯂꯩꯔꯦ, ꯑꯩ ꯃꯗꯨ ꯆꯪꯖꯔꯣꯏ꯫ ꯃꯅꯤꯄꯨꯔꯗ ꯏꯍꯥꯟ ꯍꯥꯟꯅ ꯂꯥꯔꯖ ꯁ꯭ꯀꯦꯜ ꯀꯨꯀꯤ ꯆꯪꯉꯛꯑꯦꯅ ꯍꯥꯏꯔꯤꯕꯁꯦ ꯕ꯭ꯔꯤꯇꯤꯁꯅ ꯃꯣꯏꯕꯨ ꯀꯨꯀꯤ ꯍꯥꯏ, ꯃꯔꯨꯑꯣꯏꯅ ꯆꯪꯉꯛꯏꯁꯦ ꯊꯥꯗꯣ ꯀꯥꯡꯕꯨꯅꯦ꯫ ꯑꯗꯨ ꯃꯁꯤ 1840ꯗ ꯅꯔꯁꯤꯡꯍ ꯃꯍꯥꯔꯥꯖ ꯆꯪꯉꯛꯑꯒ ꯑꯩꯈꯣꯏ ꯂꯨꯁꯥꯏꯗ ꯇꯥꯟꯊꯣꯔꯛꯀꯥꯟꯗ ꯑꯩꯈꯣꯏꯅ ꯉꯁꯤ ꯌꯦꯂꯥꯡ, ꯑꯩꯈꯣꯏ ꯌꯦꯂꯥꯡ ꯀꯤꯍꯣꯝ ꯍꯥꯏꯀꯣ, ꯑꯗ ꯆꯨꯔꯆꯥꯟꯄꯨꯔꯁꯤ ꯌꯦꯂꯥꯡ ꯀꯧꯔꯝꯃꯦ꯫ ꯆꯨꯔꯆꯥꯟꯄꯨꯔꯁꯤ ꯇꯣꯞ-ꯇꯣꯞꯄꯅꯤ꯫ ꯑꯁꯤꯗ ꯃꯣꯏꯁꯨ ꯂꯥꯛꯈꯤ꯫ ꯑꯗꯨꯅ ꯃꯁꯤꯒꯤ ꯏꯁꯨꯁꯤꯗ ꯀꯌꯥ ꯑꯃ ꯑꯩ ꯊꯣꯏꯗꯣꯛ ꯆꯪꯖꯔꯣꯏ꯫ ꯑꯗꯨꯕꯨ largest scale influx of Kuki ꯃꯅꯤꯄꯨꯔꯅ ꯚꯥꯔꯠꯇ ꯄꯨꯜꯂꯕ ꯃꯇꯨꯡꯗ ꯀꯔꯝ ꯀꯥꯟꯗ ꯂꯥꯛꯈꯤꯕꯒꯦ ꯍꯥꯏꯕꯁꯤ ꯈꯪꯁꯤ ꯍꯥꯏꯕ ꯇꯥꯔꯒꯗꯤ ꯃꯁꯤ ꯂꯥꯏꯔꯤꯛꯁꯤꯗ ꯂꯣꯏ ꯌꯥꯎꯔꯦ꯫